ꯂꯈꯤꯄꯨꯔ ꯑꯣꯟꯂꯥꯏꯟꯅ ꯄꯨꯊꯣꯛꯆꯕ ꯑꯦꯄ꯭ꯔꯤꯜꯒꯤ ꯇꯥꯡ 26, ꯂꯩꯕꯥꯛꯄꯣꯛꯄ ꯅꯨꯃꯤꯠꯀꯤ ꯈꯣꯝꯖꯤꯟꯕ ꯄꯥꯎ ꯇꯥꯕꯤꯔꯁꯤ꯫ ꯑꯍꯥꯟꯕꯗ ꯃꯔꯨꯑꯣꯏꯕ ꯄꯥꯎ꯫ ꯀꯁꯥꯔꯒꯤ ꯖꯤꯂꯥ ꯄꯨꯔꯤꯕꯤꯅ ꯁꯤꯜꯆꯔ ꯁꯍꯔ ꯂꯨ ꯍꯦꯟꯅ ꯊꯝꯅꯕ ꯑꯃꯗꯤ ꯏꯁꯤꯡ ꯈꯣꯡꯂꯝꯁꯤꯡꯗ ꯐꯠꯇ ꯍꯥꯎꯗꯤ ꯂꯪꯊꯣꯛꯄꯤꯗꯅꯕ ꯑꯄꯤꯜ ꯇꯧꯈ꯭ꯔꯦ꯫ ꯅꯦꯁꯅꯦꯜ ꯍꯥꯏꯋꯦ 37ꯀꯤ ꯊꯪꯅꯕ ꯆꯤꯡ ꯑꯃꯗ ꯃꯩ ꯆꯥꯛꯂꯛꯄꯗ ꯖꯤꯔꯤꯕꯥꯝ ꯐꯣꯔꯦꯁ ꯗꯤꯕꯤꯖꯟ ꯑꯃꯗꯤ ꯐꯥꯌꯔ ꯁꯔꯚꯤꯁ ꯖꯤꯔꯤꯕꯥꯝꯅ ꯀꯟꯈ꯭ꯔꯦ꯫ ꯇ꯭ꯔꯤꯄꯨꯔꯥꯒꯤ ꯃꯩꯇꯩ ꯈꯨꯡꯒꯪ ꯅꯔꯟ ꯈꯃꯔꯒꯤ ꯆꯣꯡꯊꯥꯃꯤꯌꯥ ꯀꯝꯄ꯭ꯂꯦꯛꯁꯇ ꯈꯣꯡꯖꯣꯝ ꯅꯨꯃꯤꯠ ꯄꯥꯡꯊꯣꯛꯈ꯭ꯔꯦ ꯑꯃꯁꯨꯡ ꯃꯥꯂꯦꯝꯗ ꯈ꯭ꯋꯥꯏꯗꯒꯤ ꯑꯍꯜ ꯑꯣꯏꯔꯕꯤ, ꯃꯁꯥꯒꯤ ꯆꯍꯤ 119 ꯁꯨꯔꯕꯤ ꯖꯄꯥꯟꯒꯤ ꯀꯦꯟ ꯇꯥꯅꯥꯀꯥ ꯂꯩꯈꯤꯗ꯭ꯔꯦ꯫ ꯍꯧꯖꯤꯛ ꯃꯄꯨꯡ ꯑꯣꯏꯕ ꯄꯥꯎ ꯇꯥꯕꯤꯔꯁꯤ꯫ ꯀꯁꯥꯔ ꯖꯤꯂꯥꯒꯤ DC ꯀꯤꯔꯇꯤ ꯖꯣꯂꯤꯅ ꯁꯤꯜꯆꯔꯒꯤ ꯅꯥꯂꯥ ꯑꯃꯁꯨꯡ ꯏꯁꯤꯡ ꯈꯣꯡꯂꯝꯁꯤꯡꯗ ꯐꯠꯇ ꯍꯥꯎꯗꯤ ꯂꯪꯁꯤꯟꯗꯨꯅ ꯏꯁꯤꯡ ꯈꯣꯡꯂꯝꯁꯤꯡ ꯐꯨꯟꯖꯤꯟꯕꯗꯒꯤ ꯁꯤꯜꯆꯔ ꯁꯍꯔꯗ ꯊꯣꯛꯄ ꯈꯨꯗꯛꯀꯤ ꯑꯣꯏꯕ ꯏꯁꯤꯡ ꯏꯆꯥꯎꯗꯒꯤ ꯀꯟꯅꯅꯕ ꯑꯩꯈꯣꯏꯅ ꯁꯍꯔ ꯑꯁꯤꯕꯨ ꯂꯨ ꯍꯦꯟꯅ ꯊꯝꯅꯕ ꯍꯣꯠꯅꯔꯁꯤ ꯍꯥꯏꯅ ꯑꯄꯤꯜ ꯇꯧꯈ꯭ꯔꯦ꯫ ꯃꯍꯥꯛꯅ ꯍꯧꯈꯤꯕ ꯅꯣꯡꯃꯥꯏꯖꯤꯡꯗ ꯁꯤꯜꯆꯔꯒꯤ ꯔꯥꯡꯒꯤꯔꯈꯥꯜ ꯂꯝꯗꯝꯗ ꯁꯤꯜꯆꯔꯒꯤ MLA ꯗꯤꯄꯥꯌꯣꯟ ꯆꯀ꯭ꯔꯕꯔꯇꯤ ꯑꯃꯗꯤ BJP ꯖꯤꯂꯥ ꯁꯚꯥꯄꯇꯤ ꯕꯤꯃꯣꯂꯦꯟꯗꯨ ꯔꯥꯏꯒ ꯂꯣꯏꯅꯅ ꯀꯣꯏꯅ ꯆꯠꯇꯨꯅ ꯌꯦꯡꯁꯤꯟꯈꯤ꯫ ꯔꯥꯡꯒꯤꯔꯈꯥꯜꯗ ꯅꯤꯌꯣꯝ ꯀꯥꯏꯅ ꯌꯨꯝ ꯁꯥꯖꯤꯟꯕ ꯑꯃꯗꯤ ꯐꯠꯇ ꯍꯥꯎꯗꯤ ꯂꯪꯁꯤꯟꯕꯅ ꯃꯔꯝ ꯑꯣꯏꯔꯒ ꯏꯁꯤꯡ ꯆꯦꯟꯕꯗ ꯑꯄꯟꯕ ꯑꯣꯏꯔꯦ꯫ ꯅꯣꯡꯖꯨꯒꯤ ꯃꯥꯡꯑꯣꯏꯅꯅ ꯍꯥꯏꯔꯤꯕ ꯃꯐꯝꯁꯤꯡ ꯑꯁꯤ ꯁꯦꯡꯗꯣꯛꯄꯒꯤ ꯊꯕꯛ ꯄꯥꯏꯈꯠꯂꯒꯅꯤ ꯍꯥꯏꯈꯤ꯫ ꯃꯤꯌꯥꯝꯅꯁꯨ ꯏꯁꯤꯡ ꯈꯣꯡꯂꯝꯁꯤꯡ ꯑꯁꯤꯗ ꯐꯠꯇ ꯍꯥꯎꯗꯤ ꯂꯪꯊꯣꯛꯄꯤꯗꯅꯕ ꯑꯄꯤꯜ ꯇꯧꯈꯤ꯫ ꯑꯥꯏꯟ ꯀꯥꯏꯅ ꯌꯨꯝ ꯁꯥꯖꯤꯟꯕꯁꯤꯡꯒꯤ ꯃꯊꯛꯇ ꯁꯔꯀꯥꯔ ꯑꯁꯤꯅ ꯊꯕꯛ ꯂꯧꯈꯠꯀꯅꯤ ꯍꯥꯏꯕꯒꯤ ꯋꯥꯐꯝꯁꯨ ꯃꯍꯥꯛꯅ ꯐꯣꯡꯗꯣꯛꯈꯤ꯫ ꯅꯤꯌꯣꯝ ꯀꯥꯏꯅ ꯁꯥꯖꯤꯟꯕ ꯌꯨꯝ ꯑꯃꯗꯤ ꯗꯨꯀꯥꯟꯅꯆꯤꯡꯕ ꯇꯛꯊꯣꯛꯄꯒꯤ ꯈꯣꯡꯖꯪ ꯆꯪꯁꯤꯜꯂꯒꯅꯤꯁꯨ ꯍꯥꯏꯈꯤ꯫ ꯁꯤꯜꯆꯔ ꯁꯍꯔ ꯑꯁꯤꯕꯨ ꯂꯨ ꯅꯥꯟꯅ ꯊꯝꯅꯅꯕ ꯂꯝꯗꯝ ꯑꯁꯤꯒꯤ ꯃꯤꯌꯥꯝꯅꯁꯨ ꯍꯥꯏꯔꯤꯕ ꯃꯐꯝꯁꯤꯡ ꯑꯁꯤꯗ ꯐꯠꯇ ꯍꯥꯎꯗꯤ ꯂꯪꯊꯣꯛꯇꯅꯕ ꯃꯍꯥꯛꯅ ꯑꯄꯤꯜ ꯇꯧꯈꯤ꯫ जैसे देख रहे हैं, MLA साहब जैसे बोले थे, एक साल से हमारी ये प्लानिंग चल रही थी कि इन तीनों खाल को कैसे फ्री करें। Fund constraints and government procedures में अभी भी अटका था, तो MLA साहब ने बोला कि फ्लड से पहले कुछ ना कुछ करते हैं, तो इसलिए आज बिना बजट प्रॉमिस का हम ये स्टेप लिए हैं कि क्लीनिंग तो शुरू कर लेते हैं। आप देखे हैं, सरकार बिल्कुल ज़ीरो टॉलरेंस है टुवर्ड्स एनी एनक्रोचमेंट। विवेकानंदा रोड पे भी हमने एविक्शन फ्री करवाया था 60 साल के बाद। एंड तारापुर में भी बहुत बहुत 30-40 साल के बाद फिर एविक्शन फ्री हो रहा था। और भी करेंगे। We were just waiting for the season of construction to begin, ताकि पैरेलली कंस्ट्रक्शन चले, एविक्शन भी कर दे और पैरेलल कंस्ट्रक्शन चले। बट बजट आने में टाइम लगा था। बट इसमें कोई शंका नहीं है कि जो भी एनक्रोचमेंट कर रहे हैं, वो तीन मंजिल की बिल्डिंग भी हो या छोटा सा टपरी, अगर वो सरकारी लैंड पे है तो उसको तो एविक्शन हम करेंगे ज़रूर। एंड इसमें ज़ीरो टॉलरेंस है। एंड इसमें I must say कि पब्लिक रिप्रेजेंटेटिव्स का भी पूरा सपोर्ट है कि शहर को बचाना है, शहर को एविक्शन फ्री करना है। तो सभी की तरफ से, एमएलए साहब, एमपी हो या प्रेसिडेंट से, सभी से सपोर्ट मिल रहा है। तो डेफिनेटली इसका भी एविक्शन फ्री करेंगे। We were focusing on construction parallelly, but अभी वो भी हो जाएगा। विवेकानंद रोड पे आपने देखा, ईस्ट साइड हमने हटाया है, वहाँ पे ड्रेन बनते ही फिर वेस्ट साइड भी हम एविक्शन फ्री करेंगे। हमने नहीं सुने थे, बहुत सालों से लोगों ने वॉल्स बना के रखे थे। एंड स्पेशली मैं अभी भी बोलना चाह रही हूँ कि फ्लड में अगर पता चलता है कि किसी के घर के सामने नाला ब्लॉक के वजह से हुआ है, वो तो हम in the midst of flood भी तोड़ेंगे अंडर the NDMA। मैं पब्लिक से यही रिक्वेस्ट कर रही हूँ कि आप ये सब एक्टिविटीज़ मत इन्वॉल्व करिएगा। मोस्ट इम्पॉर्टेंटली, आज आप देख रहे हैं, ये नाला साफ करने की ज़रूरत नहीं पड़ती अगर लोकल मार्केट्स यहाँ आके डंप नहीं करते। सिलचर म्युनिसिपल बोर्ड बहुत काम कर रहा है कि परिष्कार करने के लिए शहर को। तो मैं सब्जी वेंडर्स को, फिशरी वेंडर्स को यही रिक्वेस्ट करती हूँ कि आसानी से नाला में मत फेंकिएगा, हमारी म्युनिसिपैलिटी को हैंड ओवर कर दीजिएगा। नाला बचाइए, आपका शहर बचाइएगा। ꯖꯤꯔꯤꯕꯥꯝ ꯗꯤꯁꯇ꯭ꯔꯤꯛꯀꯤ ꯉꯝꯈꯩ ꯃꯅꯥꯛꯇ ꯂꯩꯔꯤꯕ ꯇꯃꯦꯡꯂꯣꯡ ꯗꯤꯁꯇ꯭ꯔꯤꯛꯀꯤ ꯐꯥꯏꯇꯣꯜ ꯚꯤꯂꯦꯖꯀꯤ ꯅꯦꯁꯅꯦꯜ ꯍꯥꯏꯋꯦ 37ꯀ ꯊꯪꯅꯕ ꯆꯤꯡ ꯑꯃꯗ ꯃꯩ ꯆꯥꯛꯂꯛꯄ ꯊꯦꯡꯅꯕꯗꯒꯤ ꯑꯦꯄ꯭ꯔꯤꯜꯒꯤ ꯇꯥꯡ 25 ꯅꯨꯡꯊꯤꯜꯒꯤ ꯄꯨꯡ 4:30ꯔꯣꯝ ꯇꯥꯕꯗ ꯖꯤꯔꯤꯕꯥꯝ ꯐꯣꯔꯦꯁ ꯗꯤꯕꯤꯖꯟ ꯑꯃꯗꯤ ꯐꯥꯌꯔ ꯁꯔꯚꯤꯁ ꯖꯤꯔꯤꯕꯥꯝꯅ ꯄꯨꯡ 2ꯔꯣꯝ ꯆꯨꯞꯅ ꯍꯣꯠꯅꯗꯨꯅ ꯃꯩ ꯀꯟꯕ ꯉꯝꯈ꯭ꯔꯦ꯫ ꯃꯇꯧ ꯀꯔꯝꯅ ꯃꯩ ꯑꯁꯤ ꯆꯥꯛꯂꯛꯄ ꯍꯧꯔꯛꯈꯤꯕꯅꯣ ꯍꯥꯏꯕꯗꯨꯗꯤ ꯈꯪꯕ ꯉꯝꯗꯦ, ꯑꯗꯨꯕꯨ ꯃꯤꯑꯣꯏ ꯈꯔꯅ ꯃꯩ ꯑꯁꯤ ꯊꯥꯕ ꯑꯣꯏꯔꯝꯒꯅꯤ ꯍꯥꯏꯕꯒꯤ ꯊꯥꯖꯕꯗꯤ ꯂꯩ ꯍꯥꯏꯔꯤ꯫ ꯃꯁꯤꯒꯤ ꯃꯇꯥꯡꯗ ꯔꯦꯟꯖ ꯐꯣꯔꯦꯁ ꯑꯣꯐꯤꯁꯔ ꯖꯤꯔꯤꯕꯥꯝ ꯔꯦꯟꯖꯀꯤ ꯏꯟꯆꯥꯔꯖ ꯑꯦꯟ ꯕꯤꯔꯥꯖ ꯁꯤꯡꯅ ꯐꯣꯡꯗꯣꯛꯈꯤꯕꯗ, ꯑꯁꯨꯝꯅ ꯃꯔꯝ ꯆꯥꯗꯅ ꯆꯤꯡꯗ ꯃꯩ ꯊꯥꯕ ꯑꯁꯤ ꯇꯧꯕꯤꯒꯅꯨ ꯑꯃꯗꯤ ꯃꯁꯤꯗ ꯃꯍꯧꯁꯥꯒꯤ ꯑꯀꯣꯏꯕꯒꯤ ꯐꯤꯕꯝꯗ ꯆꯥꯎꯅ ꯑꯀꯥꯏꯕ ꯄꯤꯔꯤ ꯍꯥꯏꯔꯗꯨꯅ, ꯃꯔꯝ ꯆꯥꯗꯅ ꯎꯃꯪ ꯃꯩ ꯊꯥꯔꯕꯗꯤ ꯏꯟꯗꯤꯌꯟ ꯐꯣꯔꯦꯁꯠ ꯑꯦꯛꯠ 1927ꯀꯤ ꯃꯈꯥꯗ ꯆꯩꯔꯥꯛ ꯄꯤꯕ ꯌꯥꯏ ꯍꯥꯏꯔꯤ꯫ ꯃꯔꯝ ꯑꯗꯨꯅ ꯃꯤꯌꯥꯝꯅ ꯑꯁꯤꯒꯨꯝꯕ ꯊꯕꯛ ꯇꯧꯕꯤꯒꯅꯨ ꯍꯥꯏꯅ ꯃꯍꯥꯛꯅ ꯑꯄꯤꯜ ꯇꯧꯈꯤ꯫ ꯄꯥꯎꯒꯤ ꯃꯔꯛ ꯊꯠꯅ ꯅꯨꯡꯉꯥꯏꯔꯕ ꯄꯥꯎꯖꯦꯜ ꯑꯃ ꯄꯨꯗꯨꯅ ꯂꯥꯛꯆꯔꯤ꯫ ꯂꯝꯗꯝ ꯑꯁꯤꯗ ꯏꯍꯥꯟ ꯍꯥꯟꯕ ꯑꯣꯏꯅ ꯌꯨꯝꯗ ꯇꯉꯥꯏ ꯐꯗꯅ ꯆꯪꯕ ꯄꯣꯠꯂꯝꯁꯤꯡ ꯑꯗꯣꯝꯒꯤ ꯌꯨꯝ ꯐꯥꯎꯕ ꯊꯤꯟꯖꯔꯛꯄꯒꯤ ꯈꯨꯗꯣꯡꯆꯥꯕ ꯄꯤꯖꯔꯤ꯫ ꯀꯩꯊꯦꯜꯒꯤ ꯃꯃꯜꯗ ꯐꯪꯂꯒꯗꯕ ꯄꯣꯠꯆꯩꯁꯤꯡ ꯑꯁꯤ ꯀꯔꯤ ꯀꯔꯤꯅꯣ ꯍꯥꯏꯕꯗꯨ ꯑꯩꯈꯣꯏꯒꯤ ꯋꯦꯕꯁꯥꯏꯠꯇ ꯆꯪꯂꯒ ꯌꯦꯡꯕꯤꯌꯨ꯫ ꯉꯁꯤꯃꯛ ꯑꯣꯔꯗꯔ ꯇꯧꯕꯤꯌꯨ꯫ ꯑꯩꯈꯣꯏꯒꯤ ꯋꯦꯕꯁꯥꯏꯠ www.dukandar.com꯫ ꯑꯍꯥꯟꯕꯒꯤ ꯑꯣꯏꯅ ꯑꯀꯛꯅꯕ ꯃꯐꯝ ꯈꯔꯗ ꯍꯣꯝ ꯗꯦꯂꯤꯚꯔꯤꯒꯤ ꯈꯨꯗꯣꯡꯆꯥꯕ ꯄꯤꯖꯔꯤ꯫ ꯑꯀꯨꯞꯄ ꯃꯔꯣꯜꯒꯤꯗꯃꯛ ꯃꯣꯕꯥꯏꯜ ꯅꯝꯕꯔ 7896677707ꯗ ꯄꯥꯎ ꯐꯥꯎꯅꯕꯤꯌꯨ꯫ ꯃꯃꯥ ꯂꯩꯕꯥꯛꯀꯤ ꯅꯤꯡꯇꯝꯕ ꯉꯥꯛꯅꯕ ꯍꯣꯠꯅꯕꯗ ꯊꯋꯥꯏꯅ ꯄꯣꯟꯊꯥ ꯄꯤꯈ꯭ꯔꯕ ꯑꯊꯧꯕꯁꯤꯡꯒꯤ ꯃꯐꯝꯗ ꯁ꯭ꯔଦ୍ꯙꯥꯟꯖꯂꯤ ꯀꯠꯇꯨꯅ ꯉꯔꯥꯡ ꯑꯦꯄ꯭ꯔꯤꯜꯒꯤ ꯇꯥꯡ 25 ꯅꯔꯟ ꯈꯃꯔꯗ 131ꯁꯨꯕ ꯈꯣꯡꯖꯣꯝ ꯅꯨꯃꯤꯠ ꯄꯥꯡꯊꯣꯛꯈ꯭ꯔꯦ꯫ ꯑꯒꯔꯇꯂꯥꯗꯒꯤ ꯈꯥ ꯄꯥꯡꯅ ꯀꯤꯂꯣꯃꯤꯇꯔ 14ꯔꯣꯝ ꯆꯠꯂꯒ ꯂꯩꯕ ꯃꯩꯇꯩ ꯈꯨꯡꯒꯪ ꯅꯔꯟ ꯈꯃꯔꯗ ꯂꯩꯕ ꯆꯣꯡꯊꯥꯃꯤꯌꯥ ꯀꯝꯄ꯭ꯂꯦꯛꯁꯇ ꯍꯩꯀꯠ ꯂꯩꯀꯠ ꯇꯝꯗꯨꯅ ꯅꯨꯃꯤꯠ ꯑꯁꯤ ꯄꯥꯡꯊꯣꯛꯈꯤ꯫ ꯇ꯭ꯔꯁꯠꯀꯤ ꯄ꯭ꯔꯁꯤꯗꯦꯟꯠ ꯖꯤ ꯅꯤꯇꯥꯏ ꯁꯔꯃꯅ ꯊꯧꯔꯝ ꯃꯄꯨ ꯑꯣꯏꯈꯤꯕꯒ ꯂꯣꯏꯅꯅ ꯃꯍꯥꯛꯅ ꯂꯨꯆꯤꯡꯗꯨꯅ ꯁꯤꯅꯥꯏ ꯇꯨꯔꯦꯜꯒꯤ ꯇꯣꯔꯕꯥꯟꯗ ꯇꯔꯄꯣꯟ ꯀꯠꯈꯤ꯫ ꯆꯣꯡꯊꯥꯃꯤꯌꯥꯒꯤ ꯃꯣꯡꯐꯝꯗ ꯂꯩꯁꯨ ꯀꯠꯇꯨꯅ ꯅꯨꯃꯤꯠ ꯑꯁꯤ ꯏꯀꯥꯏ ꯈꯨꯝꯅꯈꯤ꯫ ꯊꯧꯔꯝꯗ ꯎꯄ ꯄ꯭ꯔꯙꯥꯟ ꯖꯤ ꯒꯧꯔꯍꯔꯤ, ꯃꯦꯝꯕꯔ ꯆꯥꯟꯗꯅꯥ ꯁꯤꯡ, ꯒꯧꯔꯆꯥꯟ ꯁꯤꯡ, ꯑꯦꯟ ꯕ꯭ꯔꯣꯖꯦꯟ, ꯁꯟꯇꯣꯁ ꯚꯧꯃꯤꯛ, ꯑꯩꯆ ꯔꯥꯖꯀꯨꯃꯥꯔꯅꯆꯤꯡꯕ ꯃꯤꯑꯣꯏꯁꯤꯡꯅ ꯁꯔꯨꯛ ꯌꯥꯈꯤ꯫ ꯑꯦꯄ꯭ꯔꯤꯜꯒꯤ ꯇꯥꯡ 25 ꯈꯣꯡꯖꯣꯝ ꯅꯨꯃꯤꯠꯀꯤ ꯃꯔꯝꯗ ꯇ꯭ꯔꯁꯠꯀꯤ ꯁꯦꯀ꯭ꯔꯦꯇꯔꯤ ꯑꯩꯆ ꯘꯟꯗꯦꯁꯣꯔꯤꯅ ꯃꯔꯨꯑꯣꯏꯕ ꯋꯥꯐꯝ ꯀꯌꯥ ꯊꯝꯈꯤ꯫ ꯉꯁꯤ ꯑꯦꯄ꯭ꯔꯤꯜꯒꯤ ꯇꯥꯡ 25 ꯈꯣꯡꯖꯣꯝ ꯂꯥꯟ ꯅꯤꯡꯁꯤꯡ ꯅꯨꯃꯤꯠꯀꯤ ꯊꯧꯔꯝ ꯄꯥꯡꯊꯣꯛꯅꯕꯒꯤ ꯑꯁꯤꯗ ꯑꯩꯈꯣꯏ ꯃꯦꯖꯔ ꯆꯣꯡꯊꯥꯃꯤꯌꯥ ꯃꯦꯃꯣꯔꯤꯌꯦꯜ ꯇ꯭ꯔꯁꯠꯀꯤ ꯊꯧꯔꯝ ꯃꯄꯨ ꯑꯣꯏꯕꯤꯔꯤꯕ ꯃꯤꯡ ꯑꯣꯏꯅ ꯄꯟꯖꯔꯒ ꯒꯨꯔꯨꯃꯌꯨꯝ ꯅꯤꯇꯥꯏ ꯁꯔꯃꯥꯕꯨ ꯑꯩꯅ ꯉꯁꯤꯒꯤ ꯑꯔꯥꯟꯕ ꯄꯥꯎ ꯁꯟꯗꯣꯛꯄꯒꯤ ꯃꯔꯥꯜꯗ ꯚꯥꯔꯠ ꯁꯔꯀꯥꯔꯅ ꯚꯥꯔꯠꯀꯤ ꯌꯨꯇ꯭ꯌꯨꯕ ꯆꯦꯅꯦꯜ 10 ꯑꯃꯗꯤ ꯄꯥꯀꯤꯁꯇꯥꯟꯒꯤ ꯌꯨꯇ꯭ꯌꯨꯕ ꯆꯦꯅꯦꯜ ꯇꯔꯨꯛ ꯕꯦꯟ ꯇꯧꯈ꯭ꯔꯦ꯫ ꯃꯁꯤꯒꯤ ꯃꯃꯥꯡꯗꯁꯨ ꯂꯩꯕꯥꯛ ꯑꯁꯤꯒꯤ ꯏꯟꯐꯣꯔꯃꯦꯁꯟ ꯑꯃꯗꯤ ꯕ꯭ꯔꯣꯗꯀꯥꯁꯇꯤꯡ ꯂꯣꯏꯁꯪꯅ ꯌꯨꯇ꯭ꯌꯨꯕ ꯆꯦꯅꯦꯜ 22 ꯕꯦꯟ ꯇꯧꯁꯤꯟꯈ꯭ꯔꯕꯅꯤ꯫ ꯃꯗꯨꯒꯤ ꯃꯅꯨꯡꯗ ꯚꯥꯔꯠꯀꯤ 18 ꯑꯗꯨꯒ ꯄꯥꯀꯤꯁꯇꯥꯟꯒꯤ ꯆꯦꯅꯦꯜ ꯃꯔꯤ ꯌꯥꯎꯈꯤ꯫ ꯂꯩꯕꯥꯛ ꯑꯁꯤꯅ ꯂꯥꯛꯂꯤꯕ ꯈ꯭ꯔꯤꯁꯇ ꯆꯍꯤ 2030ꯒꯤ ꯃꯅꯨꯡꯗ ꯃꯦꯂꯦꯔꯤꯌꯥ ꯂꯥꯏꯅꯥꯕꯨ ꯃꯔꯨ ꯐꯪꯅ ꯃꯨꯊꯠꯅꯕꯒꯤ ꯄꯥꯟꯗꯝ ꯊꯝꯂꯤ꯫ ꯍꯤꯔꯝ ꯑꯁꯤꯒꯤ ꯃꯇꯥꯡꯗ ꯃꯤꯌꯥꯝꯅꯁꯨ ꯑꯀꯣꯏꯕꯒꯤ ꯐꯤꯕꯝ ꯂꯨ ꯅꯥꯟꯅ ꯊꯝꯕ ꯑꯃꯗꯤ ꯃꯤꯌꯥꯝ ꯄꯨꯟꯅ ꯈꯪꯃꯤꯟꯅꯕꯒꯤ ꯃꯊꯧ ꯇꯥꯏ ꯍꯥꯏꯅ ꯌꯥꯏꯐ ꯌꯨꯝꯕꯥꯜꯒꯤ ꯀꯦꯟꯗ꯭ꯔꯒꯤ ꯃꯟꯇ꯭ꯔꯤ ꯃꯟꯁꯨꯈ ꯃꯥꯟꯗꯕꯤꯌꯥꯅ ꯐꯣꯡꯗꯣꯛꯈ꯭ꯔꯦ꯫ ꯋꯥꯐꯝ ꯑꯁꯤ ꯑꯦꯄ꯭ꯔꯤꯜꯒꯤ ꯇꯥꯡ 25 ꯉꯔꯥꯡ ꯃꯥꯂꯦꯝꯒꯤ ꯃꯦꯂꯦꯔꯤꯌꯥ ꯅꯨꯃꯤꯠꯀ ꯃꯔꯤ ꯂꯩꯅꯅ ꯀꯦꯟꯗ꯭ꯔꯒꯤ ꯃꯟꯇ꯭ꯔꯤ ꯑꯁꯤꯅ ꯐꯣꯡꯗꯣꯛꯈꯤꯕꯅꯤ꯫ ꯒꯤꯅꯤꯁ ꯋꯥꯔꯜꯗ ꯔꯦꯀꯣꯔꯗꯁꯀꯤ ꯃꯇꯨꯡ ꯏꯟꯅ ꯃꯥꯂꯦꯝꯗ ꯈ꯭ꯋꯥꯏꯗꯒꯤ ꯑꯍꯜ ꯑꯣꯏꯔꯕꯤ, ꯃꯁꯥꯒꯤ ꯆꯍꯤ 119 ꯁꯨꯔꯕꯤ ꯖꯄꯥꯟꯒꯤ ꯀꯦꯟ ꯇꯥꯅꯥꯀꯥ ꯂꯩꯈꯤꯗ꯭ꯔꯦ꯫ ꯀꯦꯟ ꯇꯥꯅꯥꯀꯥ ꯈ꯭ꯔꯤꯁꯇ ꯆꯍꯤ 1903ꯒꯤ ꯖꯅꯋꯥꯔꯤꯒꯤ ꯇꯥꯡ 2ꯗ ꯖꯄꯥꯟꯒꯤ ꯐꯨꯀꯨꯑꯣꯀꯥꯗ ꯄꯣꯛꯈꯤ꯫ ꯃꯍꯥꯛ ꯑꯦꯄ꯭ꯔꯤꯜꯒꯤ ꯇꯥꯡ 19ꯗ ꯂꯩꯈꯤꯗꯕꯅꯤ꯫ ꯉꯁꯤꯗꯒꯤ ꯆꯍꯤ 100ꯒꯤ ꯃꯃꯥꯡꯗ ꯍꯤꯗꯤꯌꯣ ꯇꯥꯅꯥꯀꯥꯒ ꯂꯨꯍꯣꯡꯈꯤ꯫ ꯒꯤꯅꯤꯁ ꯋꯥꯔꯜꯗ ꯔꯦꯀꯣꯔꯗꯁꯅ 2019ꯗ ꯀꯦꯟ ꯇꯥꯅꯥꯀꯥꯕꯨ ꯃꯥꯂꯦꯝꯗ ꯈ꯭ꯋꯥꯏꯗꯒꯤ ꯑꯍꯜ ꯑꯣꯏꯔꯕ ꯃꯤꯑꯣꯏꯅꯤ ꯍꯥꯏꯅ ꯁꯛꯈꯪꯈꯤ꯫ ꯃꯇꯝ ꯑꯗꯨꯗ ꯃꯍꯥꯛꯀꯤ ꯆꯍꯤ 116ꯀ ꯅꯨꯃꯤꯠ 28ꯅꯤ ꯁꯨꯈꯤꯕꯅꯤ ꯍꯥꯏꯅ ꯒꯤꯅꯤꯁ ꯋꯥꯔꯜꯗ ꯔꯦꯀꯣꯔꯗꯁꯅ ꯃꯈꯣꯏꯒꯤ ꯇ꯭ꯋꯤꯇꯔꯒꯤ ꯄꯥꯎꯖꯦꯜ ꯑꯃꯗ ꯐꯣꯡꯗꯣꯔꯛꯂꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯀꯁꯥꯔꯒꯤ ꯖꯤꯂꯥ ꯄꯨꯔꯤꯕꯤꯅ ꯁꯤꯜꯆꯔ ꯁꯍꯔ ꯂꯨ ꯍꯦꯟꯅ ꯊꯝꯅꯕ ꯑꯃꯗꯤ ꯏꯁꯤꯡ ꯈꯣꯡꯂꯝꯁꯤꯡꯗ ꯐꯠꯇ ꯍꯥꯎꯗꯤ ꯂꯪꯊꯣꯛꯄꯤꯗꯅꯕ ꯑꯄꯤꯜ ꯇꯧꯈ꯭ꯔꯦ꯫ ꯅꯦꯁꯅꯦꯜ ꯍꯥꯏꯋꯦ 37ꯀꯤ ꯊꯪꯅꯕ ꯆꯤꯡ ꯑꯃꯗ ꯃꯩ ꯆꯥꯛꯂꯛꯄꯗ ꯖꯤꯔꯤꯕꯥꯝ ꯐꯣꯔꯦꯁꯠ ꯗꯤꯕꯤꯖꯟ ꯑꯃꯗꯤ ꯐꯥꯌꯔ ꯁꯔꯚꯤꯁ ꯖꯤꯔꯤꯕꯥꯝꯅ ꯀꯟꯈ꯭ꯔꯦ꯫ ꯇ꯭ꯔꯤꯄꯨꯔꯥꯒꯤ ꯃꯩꯇꯩ ꯈꯨꯡꯒꯪ ꯅꯔꯟ ꯈꯃꯔꯒꯤ ꯆꯣꯡꯊꯥꯃꯤꯌꯥ ꯀꯝꯄ꯭ꯂꯦꯛꯁꯇ ꯈꯣꯡꯖꯣꯝ ꯅꯨꯃꯤꯠ ꯄꯥꯡꯊꯣꯛꯈ꯭ꯔꯦ꯫ ꯑꯃꯁꯨꯡ ꯃꯥꯂꯦꯝꯗ ꯈ꯭ꯋꯥꯏꯗꯒꯤ ꯑꯍꯜ ꯑꯣꯏꯔꯕꯤ, ꯃꯁꯥꯒꯤ ꯆꯍꯤ 119 ꯁꯨꯔꯕꯤ ꯖꯄꯥꯟꯒꯤ ꯀꯦꯟ ꯇꯥꯅꯥꯀꯥ ꯂꯩꯈꯤꯗ꯭ꯔꯦ꯫ ꯂꯈꯤꯄꯨꯔ ꯑꯣꯟꯂꯥꯏꯟ ꯌꯨꯇ꯭ꯌꯨꯕ ꯆꯦꯅꯦꯜꯒꯤ ꯈꯣꯝꯖꯤꯟꯕ ꯄꯥꯎ ꯁꯟꯗꯣꯛꯆꯕ ꯉꯁꯤꯒꯤ ꯑꯣꯏꯅꯗꯤ ꯃꯇꯥꯡ ꯑꯁꯤꯗ ꯂꯣꯏꯖꯔꯦ꯫